ꯍꯥꯏ꯫ Hello guys, welcome back to my another video. ꯉꯁꯤꯒꯤ ꯚꯤꯗꯤꯑꯣꯁꯤꯁꯨ ꯑꯩꯈꯣꯏ ꯊꯥꯡꯖ ꯅꯨꯃꯤꯠ ꯈꯨꯗꯤꯡꯒꯤ ꯊꯝꯖꯕ Q&Aꯒꯤ ꯄ꯭ꯔꯣꯒ꯭ꯔꯥꯝꯗꯣ, ꯑꯩꯈꯣꯏꯒꯤ ꯏꯔꯥꯏ ꯅꯨꯃꯤꯠꯇ ꯃꯌꯥꯝꯅ ꯍꯪꯕꯤꯔꯛꯄ ꯋꯥꯍꯪ, ꯑꯌꯨꯛꯀꯤ ꯄꯨꯡ 6ꯇꯒꯤꯅ ꯅꯨꯡꯊꯤꯟꯒꯤ ꯄꯨꯡ 1 ꯐꯥꯎꯕꯒꯤ ꯃꯅꯨꯡꯗ ꯑꯩꯒꯤ ꯅꯝꯕꯔ 9612487412 ꯍꯥꯏꯔꯤꯕ ꯅꯝꯕꯔꯁꯤꯗ ꯃꯌꯥꯝꯅ ꯑꯩꯒꯤ ꯋꯥꯠꯁꯑꯞꯇ ꯍꯪꯕꯤꯔꯛꯄ ꯋꯥꯍꯪꯁꯤꯡ ꯑꯗꯨꯒꯤ ꯄꯥꯎꯈꯨꯝꯗꯣ ꯊꯥꯡꯖ ꯅꯨꯃꯤꯠ ꯈꯨꯗꯤꯡꯒꯤ ꯊꯝꯖꯕ ꯍꯥꯏꯔꯤꯕ ꯊꯧꯔꯝ ꯑꯁꯤꯒꯤ ꯉꯁꯤꯒꯤ ꯑꯍꯨꯝꯁꯨꯕ ꯇꯥꯡꯀꯛꯅꯤ꯫ Q&Aꯒꯤ ꯊꯧꯔꯝ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯒꯦ꯫ ꯑꯗꯨꯒ ꯃꯌꯥꯝꯅ ꯉꯁꯤꯗꯤ ꯌꯥꯝꯅ ꯀꯣꯏꯁꯟ ꯌꯥꯝ ꯍꯪꯕꯤꯔꯛꯑꯦ ꯍꯥꯏꯇꯥꯔꯦꯀꯣ, ꯌꯥꯝ ꯅꯨꯡꯉꯥꯏꯖꯩ꯫ ꯑꯗꯨ ꯍꯪꯕꯤꯔꯛꯏꯕꯁꯤꯡꯁꯨ ꯑꯩ ꯂꯣꯏꯅ ꯂꯧꯈꯠꯆꯅꯕ ꯍꯣꯠꯅꯖꯒꯦ꯫ ꯑꯗꯨꯒ ꯇꯧꯕꯇꯕꯨ ꯃꯁꯥꯒꯤ ꯃꯃꯤꯡ ꯂꯩꯐꯝ ꯍꯥꯞꯄꯤꯔꯛꯇꯕꯁꯤꯡꯗꯤ ꯑꯩ ꯑꯗꯨꯃꯛ ꯃꯌꯥꯝ ꯋꯥꯔꯧꯕꯤꯕ ꯌꯥꯗꯦ, ꯀꯃꯦꯟ ꯂꯧꯈꯠꯆꯔꯔꯣꯏ ꯍꯥꯏꯕꯁꯤꯃ ꯊꯝꯖꯒꯦ꯫ ꯃꯃꯥꯡꯒꯤꯗꯗꯤ ꯑꯗꯨꯃꯛ ꯂꯧꯈꯠꯆꯕꯅꯤ, ꯑꯗꯨ ꯑꯍꯥꯟꯕ ꯑꯅꯤꯁꯨꯕ ꯉꯜꯂꯤꯉꯩꯒꯤ ꯑꯣꯏꯕꯒꯤ ꯁꯨꯝ ꯊꯝꯖꯕꯅꯤ꯫ ꯑꯩ ꯍꯟꯖꯤꯟ ꯍꯟꯖꯤꯟ ꯍꯥꯏꯖꯕꯗꯨꯅꯤ, ꯃꯤꯡ ꯂꯩꯐꯝ ꯍꯥꯞꯄꯤꯔꯛꯇꯕ ꯇꯥꯔꯒꯗꯤ ꯑꯩ ꯀꯃꯦꯟ ꯂꯧꯈꯠꯆꯔꯔꯣꯏ ꯍꯥꯏꯕꯁꯤꯁꯨ ꯃꯌꯥꯝꯗ ꯊꯝꯖꯒꯦ꯫ ꯑꯗꯨꯒ ꯊꯝꯖꯅꯤꯡꯕ ꯑꯃꯅ, ꯁꯨꯃꯥꯏꯅ Q&Aꯒꯤ ꯊꯧꯔꯝꯁꯦ ꯐꯣꯟ ꯋꯥꯠꯁꯑꯞꯇ ꯈꯛ ꯂꯥꯛꯄꯁꯤ ꯅꯠꯇꯕ, ꯑꯩꯈꯣꯏꯒꯤ ꯀꯃꯦꯟꯗꯒꯤꯁꯨ ꯂꯧꯈꯠꯄꯤꯔꯣ ꯍꯥꯏꯕ ꯃꯌꯥꯝꯒꯤ ꯀꯩꯅꯣꯁꯨ ꯂꯥꯛꯑꯦ꯫ ꯑꯗꯣ ꯑꯩ ꯑꯗꯨ ꯈꯛꯀꯤ ꯅꯨꯃꯤꯠ ꯑꯃꯁꯨ ꯊꯝꯖꯒꯦ ꯍꯥꯏꯇꯥꯔꯦꯀꯣ꯫ ꯑꯗꯣ ꯍꯟꯗꯛꯁꯤ ꯌꯥꯝ ꯆꯤꯟꯕ, ꯑꯗꯣ ꯉꯁꯤꯗꯒꯤ ꯍꯌꯦꯡꯗꯒꯤꯗꯤ ꯑꯩ ꯈꯔ ꯁꯨꯝ ꯀꯣꯝꯕ ꯍꯧꯔꯅꯤ ꯍꯥꯏꯇꯥꯔꯦ꯫ ꯍꯌꯦꯡꯁꯦ ꯑꯩ ꯂꯧꯁꯤꯡꯒꯤ ꯊꯕꯛꯁꯨ ꯈꯔ ꯁꯨꯝ ꯆꯦꯟ ꯆꯣꯡꯒꯗꯕ ꯈꯔ ꯂꯩꯕ, ꯑꯗꯨꯁꯤꯡꯗꯨ ꯂꯣꯏꯔꯒꯗꯤ ꯍꯟꯗꯛꯀꯤ ꯋꯤꯛꯁꯤꯃꯗꯤ ꯑꯩ ꯄꯨꯔꯥ ꯚꯤꯗꯤꯑꯣ ꯊꯥꯒꯠꯄ ꯑꯝꯇ ꯅꯪꯗ꯭ꯔꯦ, ꯃꯌꯥꯝꯁꯨ ꯎꯕꯤꯔꯝꯃꯔꯣꯏ꯫ ꯅꯍꯥꯟ ꯔꯥꯁꯤ ꯐꯣꯟ ꯊꯥꯒꯠꯄꯗꯒꯤ ꯂꯥꯏꯚ ꯈꯔ ꯈꯔ ꯊꯥꯕ ꯅꯠꯇꯅ ꯚꯤꯗꯤꯑꯣ ꯊꯥꯒꯠꯄꯁꯦ ꯑꯝꯇ ꯅꯪꯗ꯭ꯔꯦ ꯍꯥꯏꯇꯥꯔꯦ꯫ ꯑꯗꯨꯅ ꯃꯌꯥꯝꯅ ꯊꯝꯕꯤꯔꯛꯄ ꯋꯥꯍꯪꯁꯦ, ꯃꯌꯥꯝꯅ ꯊꯝꯕꯤꯔꯛꯄ ꯑꯩꯈꯣꯏꯒꯤ ꯁꯖꯦꯁꯟꯁꯤꯡ ꯑꯃꯗꯤ ꯊꯝꯕꯤꯔꯛꯄ ꯇꯣꯄꯤꯛꯁꯤꯡ ꯑꯩ ꯃꯊꯪ ꯃꯅꯥꯎ ꯅꯥꯏꯅ ꯑꯗꯨꯝ ꯂꯧꯈꯠꯆꯔꯛꯑꯒꯦ ꯍꯥꯏꯇꯥꯔꯦꯀꯣ꯫ ꯑꯗꯣ ꯑꯩꯒꯤ ꯕꯤꯖꯤ ꯑꯣꯏꯕꯁꯤꯅ ꯃꯔꯝ ꯑꯣꯏꯔꯒ ꯃꯌꯥꯝꯅ ꯊꯝꯕꯤꯔꯛꯄꯁꯤꯡꯁꯦ ꯑꯩꯅ ꯊꯝꯕ ꯉꯝꯗꯕꯁꯤꯗ ꯃꯌꯥꯝꯅ ꯑꯗꯔꯋꯥꯏꯁ ꯂꯥꯟꯅ ꯈꯟꯕꯤꯒꯅꯨ ꯍꯥꯏꯕꯁꯤꯃ ꯊꯝꯖꯒꯦ ꯑꯍꯥꯟꯕꯗ꯫ ꯑꯗꯨꯒ ꯑꯩꯈꯣꯏꯒꯤ ꯀꯃꯦꯟꯗꯒꯤ, ꯌꯨꯇ꯭ꯌꯨꯕꯀꯤ ꯀꯃꯦꯟꯗꯒꯤ ꯍꯪꯕꯤꯔꯛꯄ ꯋꯥꯍꯪꯁꯤꯡꯁꯤ ꯂꯧꯈꯠꯅꯕ ꯃꯇꯝ ꯑꯃꯁꯨ ꯑꯩ ꯊꯝꯖꯔꯒꯦ꯫ ꯃꯁꯤ ꯃꯌꯥꯝꯅ ꯍꯥꯏꯕꯤꯔꯛꯄꯒꯤ ꯃꯇꯨꯡ ꯏꯟꯅ ꯁꯨꯝ ꯑꯩ ꯆꯤꯜꯂꯁꯨ ꯆꯤꯟꯅ ꯁꯤꯃ ꯊꯝꯖꯔꯒꯦ꯫ ꯑꯩꯈꯣꯏꯒꯤ ꯀꯩꯅꯣ ꯅꯨꯃꯤꯠ ꯈꯨꯗꯤꯡꯒꯤ, ꯂꯩꯕꯥꯛꯄꯣꯛꯄ ꯅꯨꯃꯤꯠ ꯈꯨꯗꯤꯡꯒꯤ ꯊꯝꯖꯅꯕ ꯍꯣꯠꯅꯖꯔꯒꯦ ꯁꯤꯅꯀꯣ, ꯂꯩꯕꯥꯛꯄꯣꯛꯄ ꯅꯨꯃꯤꯠ ꯈꯨꯗꯤꯡꯒꯤ꯫ ꯑꯗꯨꯒ ꯃꯁꯤꯅ ꯑꯃꯨꯛ, ꯑꯁꯤꯗꯗꯤ ꯍꯦꯛ ꯃꯌꯥꯝꯅ ꯍꯪꯕꯤꯔꯛꯈꯤꯕ ꯋꯥꯍꯪꯁꯤꯡꯗꯒꯤ ꯑꯩꯅ ꯈꯨꯝꯕ, ꯔꯤꯄ꯭ꯂꯥꯏ ꯄꯤꯕ ꯉꯝꯍꯧꯗꯕꯁꯤꯡꯗꯣ, ꯑꯗꯨꯁꯤꯡꯗꯣ ꯁꯨꯝ ꯑꯩ, ꯑꯗꯨꯒ ꯂꯧꯈꯠꯄ ꯌꯥꯕ ꯀꯩꯅꯣꯁꯤꯡ ꯑꯣꯏꯅ ꯁꯨꯝ ꯋꯥꯍꯪꯗꯒꯤ ꯂꯧꯈꯠꯄ ꯌꯥꯕꯁꯤꯡ ꯈꯟꯒꯠꯆꯒꯦ ꯍꯥꯏꯇꯥꯔꯦ꯫ ꯑꯗꯨꯒ ꯑꯁꯤꯅ ꯀꯃꯦꯟ ꯈꯛꯀꯤ ꯑꯣꯏꯕ, ꯌꯨꯇ꯭ꯌꯨꯕꯀꯤ ꯀꯃꯦꯟ ꯈꯛꯀꯤ ꯑꯣꯏꯕ ꯋꯥꯍꯪꯁꯤꯡꯁꯤꯒꯤ ꯑꯃ, ꯅꯨꯃꯤꯠ ꯑꯃ ꯂꯩꯕꯥꯛꯄꯣꯛꯄ ꯅꯨꯃꯤꯠꯀꯤ ꯑꯣꯏꯅ ꯊꯝꯖꯒꯦ ꯍꯥꯏꯇꯥꯔꯦꯀꯣ꯫ ꯑꯗꯨꯒ ꯑꯇꯩ ꯅꯨꯃꯤꯠꯁꯤꯡꯁꯤꯗꯅ ꯑꯇꯩ ꯑꯇꯩ ꯕ꯭ꯂꯣꯒꯁꯤꯡ ꯁꯦꯝꯅꯕꯒꯤ ꯃꯇꯝ ꯂꯧꯖꯒꯦ꯫ ꯑꯗꯨꯒ ꯊꯥꯡꯖ ꯅꯨꯃꯤꯠꯁꯤꯅ ꯍꯥꯏꯔꯤꯕ ꯋꯥꯆꯞꯀꯤ ꯀꯃꯦꯟꯁꯤꯗꯒꯤ ꯑꯗꯨꯃꯛ ꯂꯧꯈꯠꯆꯒꯦ꯫ ꯑꯗꯨꯗꯤ ꯃꯌꯥꯝꯗ ꯈꯨꯗꯣꯜ ꯇꯝꯖꯔꯒꯦ, ꯀꯅꯥ ꯀꯅꯥ ꯋꯥꯍꯪ ꯍꯪꯕꯤꯔꯛꯏꯕ, ꯀꯔꯤ ꯀꯔꯤ ꯋꯥꯍꯪꯅꯣ ꯍꯥꯏꯗꯣ ꯃꯌꯥꯝꯒ ꯄꯨꯟꯅ ꯌꯦꯡꯃꯤꯟꯅꯔꯁꯤ, ꯈꯪꯃꯤꯟꯅꯔꯁꯤꯀꯣ꯫ ꯑꯣꯀꯦ ꯃꯌꯥꯝ, ꯑꯗꯨꯗꯤ ꯋꯥꯍꯪ ꯂꯧꯈꯠꯆꯔꯒꯦ꯫ ꯉꯁꯤꯒꯤ ꯍꯪꯕꯤꯔꯛꯏꯕ ꯋꯥꯍꯪꯁꯤꯡꯁꯦ, ꯉꯁꯤꯒꯤ ꯐꯥꯔꯁ Q&Aꯒꯤ ꯂꯧꯈꯠꯆꯔꯤꯕ ꯐꯥꯔꯁ ꯀꯣꯏꯁꯟ ꯀꯅꯥꯅ ꯍꯪꯕꯤꯔꯛꯄ ꯍꯥꯏꯕ ꯃꯇꯝꯗ, ꯕꯤꯗ꯭ꯌꯥꯅꯟꯗ ꯃꯪꯁꯤꯗꯝ꯫ ꯃꯃꯥꯡꯗꯁꯨ ꯍꯪꯕꯤꯔꯛꯈ꯭ꯔꯦ, ꯃꯃꯥꯡꯗꯁꯨ ꯑꯩꯒꯤ Q&Aꯒꯤ ꯊꯧꯔꯝ ꯈꯨꯗꯤꯡꯃꯛ ꯌꯥꯎꯕꯤꯕꯅꯤ ꯏꯅꯥꯎ ꯕꯤꯗ꯭ꯌꯥꯅꯟꯗꯁꯦ, ꯌꯥꯝ ꯅꯨꯡꯉꯥꯏꯖꯩ꯫ ꯑꯗꯨꯒ ꯑꯩ ꯅꯤꯡꯁꯤꯡꯖꯔꯦ, ꯏꯅꯥꯎ ꯕꯤꯗ꯭ꯌꯥꯅꯟꯗꯅ ꯍꯪꯕꯤꯔꯛꯈꯤꯕ ꯃꯃꯥꯡꯒꯤ ꯑꯩ ꯕ꯭ꯂꯣꯒ ꯑꯣꯏꯅ ꯁꯦꯝꯖꯒꯦ ꯍꯥꯏꯕꯗꯨꯁꯨ ꯍꯟꯗꯛꯀꯤ this ꯋꯤꯛꯁꯤꯃ ꯑꯩ ꯕ꯭ꯂꯣꯒ ꯁꯦꯝꯕ ꯁꯨꯡꯉꯝ ꯉꯝꯈꯤꯗ꯭ꯔꯦ, ꯑꯗꯨꯅ ꯁꯣꯏꯗꯅꯃꯛꯀꯤ ꯊꯝꯖꯔꯒꯦꯀꯣ꯫ ꯑꯗꯨ ꯉꯁꯤꯒꯤ ꯑꯍꯥꯟꯕ ꯋꯥꯍꯪ ꯍꯪꯕꯤꯔꯛꯏꯕꯁꯦ, ꯕꯤꯗ꯭ꯌꯥꯅꯟꯗ ꯍꯪꯕꯤꯔꯛꯏꯁꯦ, ꯅꯅꯥꯎꯒꯤ ꯈꯣꯡ ꯑꯣꯏꯗ ꯆꯨꯝ, ꯍꯣ, ꯍꯣ, ꯍꯣ꯫ ꯍꯣ, ꯍꯣ꯫ ꯑꯁ, ꯏꯆꯥꯅꯤꯄꯥ ꯑꯃꯨꯛ ꯌꯦꯠꯄ ꯂꯥꯛꯑꯦ꯫ ꯏꯆꯥꯅꯤꯄꯥ ꯑꯃꯨꯛ ꯌꯦꯠꯄ ꯂꯥꯛꯑꯦ꯫ ꯍꯥꯏ ꯇꯧ, ꯕꯥꯏ ꯕꯥꯏ ꯇꯧ꯫ ꯕꯥꯏ ꯕꯥꯏ ꯇꯧ꯫ ꯑꯣꯀꯦ, ꯅꯅꯥꯎꯒꯤ ꯈꯣꯡꯗ ꯑꯣꯏꯗ ꯆꯨꯝ ꯑꯃ ꯇꯣꯡ ꯂꯩꯔꯝꯃꯦ, ꯈꯨꯕꯣꯝꯗ ꯀꯥꯔꯛꯑꯦ, ꯃꯁꯤꯕꯨ ꯐꯕ꯭ꯔꯥ? ꯀꯔꯤ ꯐꯣꯜ ꯂꯩꯕꯒꯦ? ꯏꯌꯥꯝꯕꯅ ꯑꯃꯨꯛ ꯇꯥꯛꯄꯤꯔꯛꯎ ꯍꯥꯏꯗꯨꯅ ꯕꯤꯗ꯭ꯌꯥꯅꯟꯗꯅ ꯍꯪꯕꯤꯔꯛꯑꯦ꯫ ꯌꯥꯝ ꯅꯨꯡꯉꯥꯏꯖꯩ꯫ ꯑꯩꯅ ꯊꯦꯡꯅꯖꯕꯒꯤ ꯃꯇꯨꯡ ꯏꯟꯅ ꯑꯩꯈꯣꯏ ꯈꯣꯡꯒꯤ ꯑꯣꯏꯗ ꯆꯨꯝ ꯇꯥꯕꯁꯦ ꯀꯥ ꯍꯦꯟꯅ ꯐꯠꯇꯕ ꯂꯩꯇꯦ, ꯑꯗꯨꯕꯨ ꯁꯨꯝ ꯈꯔ ꯆꯠꯂꯣ ꯍꯥꯏꯕꯒꯤ ꯂꯩꯕꯒꯤ ꯀꯩꯅꯣ ꯑꯃꯗꯤ ꯊꯦꯡꯅꯩꯀꯣ꯫ ꯑꯗꯨꯅ ꯊꯣꯏꯅ ꯑꯀꯥꯏꯕ ꯂꯩꯇꯦ ꯍꯥꯏꯕꯁꯤꯃ ꯏꯅꯥꯎ ꯕꯤꯗ꯭ꯌꯥꯅꯟꯗ ꯊꯝꯖꯒꯦ꯫ ꯍꯣ, ꯍꯣ, ꯍꯣ꯫ ꯃꯊꯪꯒꯤ ꯋꯥꯍꯪ ꯂꯧꯈꯠꯆꯒꯦ꯫ ꯃꯊꯪꯒꯤ ꯋꯥꯍꯪ, ꯒꯨꯗ ꯃꯣꯔꯅꯤꯡ ꯇꯥꯃꯣ, ꯅꯅꯥꯎꯒꯤ ꯃꯤꯡ ꯅꯣꯡꯗ꯭ꯔꯦꯟ꯫ ꯇꯥꯃꯣꯒꯤ PK channel ꯑꯁꯤ ꯈꯪꯗꯕ ꯀꯌꯥ ꯈꯪꯍꯟꯕꯤꯕꯒꯤꯗꯃꯛ ꯅꯅꯥꯎꯅ ꯇꯥꯃꯣꯕꯨ ꯑꯍꯥꯟꯕꯗ ꯈꯨꯔꯨꯝꯖꯔꯤ꯫ ꯑꯩꯒꯤ ꯆꯦꯅꯦꯜꯁꯨ ꯐꯩ ꯅꯨꯡꯉꯥꯏ ꯇꯥꯛꯄꯤꯔꯛꯄ ꯏꯅꯥꯎ ꯅꯣꯡꯗ꯭ꯔꯦꯟꯕꯨ ꯉꯝꯈꯩ ꯂꯩꯇꯅ ꯊꯥꯒꯠꯆꯔꯤ꯫ ꯇꯥꯃꯣ, ꯅꯅꯥꯎꯅ ꯈꯪꯖꯅꯤꯡꯕ ꯈꯔ ꯍꯪꯖꯒꯦ, ꯄꯥꯎꯈꯨꯝ ꯄꯤꯕꯤꯔꯛꯀꯅꯤ ꯈꯟꯖꯩ꯫ ꯇꯥꯃꯣ, ꯅꯅꯥꯎꯒꯤ ꯈꯪꯅꯖꯕ ꯅꯨꯄꯤꯁꯦ ꯃꯤꯡꯅ ꯔꯣꯁꯅꯤ ꯀꯧꯏ꯫ ꯃꯥꯒꯤ ꯔꯥꯁꯤꯅ ꯀꯨꯝꯚ, ꯑꯗꯨꯒ ꯀꯨꯝꯚ ꯑꯣꯏ, ꯑꯗꯨꯒ ꯅꯅꯥꯎꯒꯤꯅ ꯕ꯭ꯔꯤꯁꯤꯛ ꯑꯣꯏ꯫ ꯄꯣꯛꯄ ꯊꯥꯅ ꯑꯣꯛꯇꯣꯕꯔ ꯉꯥꯛꯇꯅꯤ꯫ ꯏꯪꯂꯤꯁꯀꯤꯗ ꯃꯄꯣꯛ ꯊꯥꯅ ꯃꯥꯟꯅꯕꯁꯤ ꯀꯔꯤ ꯐꯠꯇꯕ ꯄꯛꯅꯗꯕ ꯂꯩꯕ꯭ꯔꯥ ꯈꯪꯖꯅꯤꯡꯉꯤ꯫ ꯑꯗꯨꯒ ꯄꯣꯛꯄ ꯅꯨꯃꯤꯠꯅ ꯃꯥꯅ ꯊꯥꯡꯖ, ꯑꯩꯒꯤꯅ ꯅꯣꯡꯃꯥꯏꯖꯤꯡ꯫ ꯍꯥꯏ꯫ ꯏꯅꯥꯎ, ꯉꯥꯏꯈꯣ, ꯉꯥꯏꯈꯣ꯫ ꯏꯅꯥꯎ ꯅꯣꯡꯗ꯭ꯔꯦꯟꯗ ꯇꯝꯖꯅꯤꯡꯕꯁꯦ, ꯏꯪꯂꯤꯁꯀꯤ ꯃꯄꯣꯛ ꯊꯥ ꯃꯥꯟꯅꯕꯒꯤ ꯊꯣꯏꯅ ꯑꯀꯥꯏꯕ ꯂꯩꯇꯦ꯫ ꯑꯗꯨꯒ ꯃꯄꯨꯡ ꯑꯣꯏꯅ ꯔꯥꯁꯤ ꯑꯗꯨꯃꯛ ꯄꯛꯅꯩꯀꯣ, ꯑꯗꯨꯒ ꯃꯄꯣꯛ ꯅꯨꯃꯤꯠꯁꯤꯃꯗꯤ ꯈꯥꯕꯩ ꯇꯥꯏ, ꯈꯤꯇꯪ ꯄꯛꯅꯕ ꯋꯥꯠꯂꯦ꯫ ꯑꯗꯨ ꯔꯥꯁꯤ ꯄꯛꯅꯔꯕꯅꯤ, ꯈꯔ ꯁꯨꯝ ꯐꯒꯅꯤ ꯍꯥꯏꯕꯁꯤꯃ ꯊꯝꯖꯒꯦ꯫ ꯑꯗꯨꯒ ꯃꯈꯥ ꯇꯥꯅ ꯃꯥꯅ ꯍꯪꯕꯤꯔꯛꯏꯁꯦ, ꯃꯁꯤꯗ ꯅꯅꯥꯎꯅ ꯍꯪꯖꯅꯤꯡꯕꯗꯤ ꯑꯩꯈꯣꯏ ꯑꯅꯤꯁꯦ ꯋꯥꯏꯊꯨꯡꯅꯕ ꯃꯇꯝꯗ ꯇꯨꯡꯗ ꯊꯣꯛꯀꯗꯕ ꯐꯠꯇꯕ ꯐꯣꯜꯅ ꯀꯔꯤꯅꯣ, ꯑꯐꯕꯅ ꯀꯔꯤꯅꯣ, ꯌꯨꯝ ꯄꯥꯟꯕꯗ ꯄꯨꯛꯆꯦꯜ ꯈꯣꯏꯖꯦꯜ ꯇꯤꯟꯅꯅ ꯄꯥꯟꯕ ꯉꯝꯒꯗ꯭ꯔꯥ ꯈꯪꯖꯅꯤꯡꯉꯤ꯫ ꯅꯅꯥꯎꯒꯤ ꯂꯩꯐꯝ ꯄꯧꯔꯥꯕꯤ꯫ ꯄꯧꯔꯥꯕꯤꯗꯒꯤ ꯏꯅꯥꯎ ꯅꯣꯡꯗ꯭ꯔꯦꯟꯅ ꯍꯪꯕꯤꯔꯛꯏꯕꯁꯦ, ꯃꯄꯨꯡ ꯑꯣꯏꯅ ꯑꯩꯈꯣꯏꯒꯤ ꯃꯄꯣꯛ ꯅꯨꯃꯤꯠꯇꯤ ꯈꯤꯇꯪ ꯃꯥꯟꯅꯗ ꯇꯥꯔꯁꯨ, ꯃꯥꯟꯅꯗꯦ ꯍꯥꯏꯁꯤ ꯌꯥꯝ ꯐꯠꯇꯕ ꯑꯣꯏꯗꯦꯕ ꯃꯁꯤꯀꯣ, ꯔꯥꯁꯤꯗ ꯈꯔ ꯁꯨꯝ ꯄꯛꯅꯕꯅꯤꯅ꯫ ꯑꯗꯨꯅ ꯊꯣꯏꯅ ꯁꯨꯝ ꯋꯥꯈꯜ ꯇꯤꯟꯅꯅ ꯐꯖꯅ ꯂꯩꯔꯒꯗꯤ ꯊꯣꯏꯅ ꯀꯥꯏꯕ ꯂꯩꯇꯦ꯫ ꯑꯗꯨ ꯇꯧꯕꯇꯕꯨ ꯁꯨꯝ ꯃꯔꯛ ꯃꯔꯛꯇ ꯏꯃꯨꯡ ꯃꯅꯨꯡꯒꯤ ꯊꯥꯖꯅꯗꯕ ꯀꯩꯒꯨꯝꯕ ꯈꯔꯗꯤ ꯁꯨꯝ ꯂꯩꯒꯜꯂꯤ ꯍꯥꯏꯇꯥꯔꯦ, ꯄꯤꯔꯤꯕ ꯐꯣꯜꯁꯤꯒꯤ ꯃꯇꯨꯡ ꯏꯟꯅꯀꯣ꯫ ꯑꯗꯨꯅ ꯃꯗꯨꯃꯛꯅ ꯌꯥꯝꯅ ꯅꯣꯏꯗ ꯀꯥꯏꯒꯗꯕꯗꯤ ꯑꯣꯏꯗꯦ ꯍꯥꯏꯕꯁꯤꯃ ꯊꯝꯖꯒꯦ꯫ ꯑꯣꯀꯦ, ꯏꯆꯥꯁꯤ ꯈꯔ ꯌꯦꯠꯂꯦ꯫ ꯃꯊꯪꯒꯤ ꯋꯥꯍꯪ ꯂꯧꯈꯠꯆꯒꯦ꯫ ꯀ꯭ꯋꯥꯀꯩꯊꯦꯜ ꯍꯩꯅꯧ ꯈꯣꯡꯅꯦꯝꯕꯤꯗꯒꯤ ꯆꯟꯆꯟꯅ ꯍꯪꯕꯤꯔꯛꯄꯅꯤ꯫ ꯀꯀꯥ, ꯅꯨꯄꯥꯅ ꯁꯒꯣꯜꯁꯦꯟ, ꯅꯨꯄꯤꯅ ꯂꯩꯕꯥꯛꯄꯣꯛꯄ, ꯃꯁꯤ ꯄꯛꯅꯕ꯭ꯔꯥ ꯄꯛꯅꯗꯕ꯭ꯔꯥ ꯍꯥꯏꯅ ꯑꯍꯥꯟꯕꯗ ꯍꯪꯕꯤꯔꯛꯏ꯫ ꯏꯆꯟ ꯆꯟꯆꯟ, ꯀ꯭ꯋꯥꯀꯩꯊꯦꯜ ꯍꯩꯅꯧ ꯈꯣꯡꯅꯦꯝꯕꯤꯗꯒꯤ ꯍꯪꯕꯤꯔꯛꯏ ꯋꯥꯍꯪꯁꯦ, ꯆꯐꯨ ꯏꯋꯥꯟ ꯇꯥꯏ, ꯌꯥꯝ ꯄꯛꯅꯕ ꯑꯣꯏꯀꯣ꯫ ꯑꯗꯨꯒ ꯅꯨꯄꯥꯅ ꯍꯤꯡꯆꯥꯕ, ꯅꯨꯄꯤꯅ ꯂꯥꯏ ꯇꯥꯕꯁꯦ ꯐꯠꯇꯕ꯭ꯔꯥ? ꯃꯌꯥꯏ ꯑꯣꯏꯅ ꯑꯗꯨꯃꯛ ꯂꯩꯒꯅꯤ, ꯌꯥꯝ ꯀꯟꯅ ꯐꯠꯇꯕ ꯑꯣꯏꯗꯦ꯫ ꯔꯥꯁꯤꯅ ꯅꯨꯄꯥꯅ ꯀꯔꯀꯠ, ꯅꯨꯄꯤꯅ ꯃꯤꯊꯨꯟ, ꯐꯕ꯭ꯔꯥ ꯐꯠꯇꯕ꯭ꯔꯥ? ꯔꯥꯁꯤꯗꯁꯨ ꯃꯌꯥꯏ ꯏꯆꯝ ꯆꯝꯅ ꯄꯛꯅꯕꯗ ꯁꯨꯝ ꯆꯤꯡꯉꯦ ꯍꯥꯏꯇꯥꯔꯦꯀꯣ꯫ ꯑꯗꯨꯅ ꯊꯣꯏꯅ ꯋꯥꯅꯤꯡꯉꯥꯏ ꯑꯣꯏꯗꯦ꯫ ꯃꯁꯤ ꯁꯨꯝ ꯑꯩꯈꯣꯏ ꯌꯨꯝ ꯄꯥꯟꯕꯗ ꯄꯨꯛꯆꯦꯜ ꯈꯣꯏꯖꯦꯜ ꯇꯤꯟꯅꯅ ꯂꯩꯃꯤꯟꯅꯕ ꯁꯨꯝ ꯉꯝꯒꯅꯤ ꯍꯥꯏꯇꯥꯔꯦꯀꯣ꯫ ꯆꯟꯆꯟꯅ ꯍꯪꯕꯤꯔꯛꯄ ꯋꯥꯍꯪꯁꯦ꯫ ꯃꯊꯪꯒꯤ ꯋꯥꯍꯪ ꯂꯧꯈꯠꯆꯒꯦ꯫ ꯇꯥꯃꯣ, ꯑꯩ ꯃꯣꯏꯔꯥꯡ ꯄꯨꯔꯦꯜ ꯈꯨꯅꯧꯗꯒꯤ ꯃꯤꯡꯅ ꯇꯈꯦꯜꯂꯝꯕꯝ ꯂꯟꯊꯣꯏꯕꯤ ꯀꯧꯖꯩ꯫ ꯇꯥꯃꯣꯒꯤ ꯆꯦꯅꯦꯜ ꯑꯩ ꯂꯦꯞꯇꯅ ꯌꯥꯝ ꯅꯨꯡꯉꯥꯏ꯫ ꯇꯥꯃꯣ, ꯃꯇꯨꯡꯗꯁꯨ ꯂꯦꯞꯇꯅ ꯊꯥꯒꯠꯄ ꯉꯝꯕ ꯑꯣꯏꯕꯤꯌꯨ꯫ ꯉꯝꯕ ꯑꯣꯏꯖꯒꯦ꯫ ꯑꯗꯨꯒ ꯁꯨꯝ ꯀꯨꯏꯔ ꯀꯨꯏꯔꯒ ꯆꯤꯟꯕ ꯍꯦꯟꯖꯤꯜꯂꯛꯑꯦ꯫ ꯍꯧꯖꯤꯛ ꯇꯧꯔꯤꯁꯤꯅ ꯂꯥꯏꯚ ꯑꯁꯤꯒꯤ ꯑꯩꯈꯣꯏ ꯉꯥꯏꯍꯥꯛꯇꯪ ꯚꯤꯗꯤꯑꯣ ꯁꯦꯝꯅꯕ ꯍꯣꯠꯅꯖꯕꯗ ꯐꯥꯎꯗ ꯏꯆꯥ ꯅꯤꯄꯥ ꯑꯇꯣꯝꯕꯁꯤꯅ ꯂꯥꯛꯑꯒ ꯇꯧꯔꯤꯕꯁꯦ, ꯑꯁꯤ ꯁꯥꯎꯔꯨꯕ ꯌꯥꯕ ꯅꯠꯇꯦ ꯍꯥꯏꯇꯥꯔꯦꯀꯣ꯫ ꯑꯗꯣ ꯁꯨꯝ ꯑꯩꯒꯤ ꯇꯣꯉꯥꯟꯅ ꯄꯥꯔꯁꯣꯅꯦꯜ ꯊꯕꯛꯁꯨ ꯁꯨꯝ ꯆꯠꯂꯛꯄ ꯃꯌꯥꯝꯁꯤꯅ ꯁꯨꯝ ꯚꯤꯗꯤꯑꯣꯁꯤ ꯈꯔ ꯍꯟꯗꯛꯀꯤ this ꯋꯤꯛꯁꯤ ꯊꯥꯒꯠꯄ ꯉꯝꯗ꯭ꯔꯦ꯫ ꯑꯗꯣ ꯃꯇꯨꯡ ꯇꯥꯔꯛꯄꯗꯤ ꯏꯆꯟꯅ ꯇꯥꯛꯄꯤꯔꯛꯄꯒꯤ ꯃꯇꯨꯡ ꯏꯟꯅ ꯑꯩ ꯉꯝꯕ ꯑꯣꯏꯖꯒꯦ ꯍꯥꯏꯕꯁꯤꯃ ꯊꯝꯖꯒꯦ꯫ ꯑꯗꯨꯒ ꯃꯈꯥ ꯇꯥꯅ ꯍꯪꯕꯤꯔꯛꯄꯁꯤ, ꯑꯗꯨꯒ ꯇꯥꯃꯣ, ꯅꯨꯄꯤꯅ ꯊꯔꯁꯗꯦ ꯄꯣꯛꯄ, ꯅꯨꯄꯥꯅ ꯋꯦꯅꯁꯗꯦ ꯄꯣꯛꯄ ꯑꯅꯤꯁꯤ ꯆꯥꯟꯅꯕ꯭ꯔꯥ ꯆꯥꯟꯅꯗꯕ꯭ꯔꯥ ꯅꯆꯟ ꯑꯃꯨꯛꯇ ꯇꯥꯛꯄꯤꯔꯛꯑꯣ꯫ ꯅꯨꯄꯥꯅ ꯋꯦꯅꯁꯗꯦ, ꯅꯨꯄꯤꯅ ꯊꯔꯁꯗꯦ, ꯃꯁꯤꯗꯤ ꯌꯥꯝꯅ ꯄꯛꯅꯕ ꯆꯥꯟꯅꯕ ꯑꯣꯏꯀꯣ꯫ ꯃꯁꯤꯗꯤ ꯌꯥꯝ ꯆꯥꯟꯅꯕ ꯑꯣꯏꯔꯦ꯫ ꯑꯗꯨꯒ ꯔꯥꯁꯤꯁꯨ ꯁꯨꯝ ꯈꯪꯗꯣꯛꯄꯗꯤ ꯐꯩ ꯍꯥꯏꯕꯁꯤꯃ ꯊꯝꯖꯒꯦ꯫ ꯃꯊꯪꯒꯤ ꯋꯥꯍꯪ ꯂꯧꯈꯠꯆꯒꯦ꯫ ꯃꯊꯪꯒꯤ ꯋꯥꯍꯪꯁꯦ ꯃꯣꯏꯔꯥꯡꯗꯒꯤ ꯔꯥꯙꯥꯔꯥꯅꯤꯅ ꯍꯪꯕꯤꯔꯛꯄꯅꯤ꯫ ꯀꯀꯥ, ꯑꯩ ꯊꯋꯥꯟꯒꯤ 4ꯅꯤ ꯄꯥꯟꯕ ꯊꯔꯁꯗꯦ ꯅꯨꯃꯤꯠꯇ, ꯅꯨꯃꯤꯠꯀꯤ ꯇꯥꯡ 27 ꯑꯌꯨꯛꯀꯤ ꯄꯨꯡ 9 ꯑꯗꯨꯋꯥꯏꯗ ꯑꯍꯥꯟꯕ ꯃꯦꯟꯁ ꯂꯥꯛꯄꯅꯦ, ꯑꯃꯨꯛꯇ ꯌꯦꯡꯕꯤꯌꯨ꯫ ꯑꯣꯀꯦ, ꯃꯁꯤ ꯌꯥꯝ ꯌꯦꯡꯕ ꯇꯉꯥꯏ ꯐꯗꯦ, ꯈꯪꯍꯧꯕ ꯇꯉꯥꯏ ꯐꯗꯦ ꯍꯥꯏꯕꯁꯤ ꯊꯝꯖꯒꯦ꯫ ꯊꯥꯒꯤ ꯃꯦꯟꯁ ꯂꯥꯛꯄꯁꯤꯒꯤ ꯐꯣꯜꯁꯦ ꯀꯔꯤ ꯀꯔꯤ ꯐꯣꯜ ꯂꯩ ꯍꯥꯏꯕꯗꯣ ꯑꯩ ꯊꯝꯖꯔꯛꯀꯦ꯫ ꯌꯦꯡꯉꯣ, ꯃꯥꯅ ꯄꯤꯔꯤꯕꯁꯦ ꯅꯨꯃꯤꯠꯀꯤ ꯂꯩꯔꯦ, ꯊꯕꯥꯟꯒꯤ ꯂꯩꯔꯦ, ꯊꯥꯒꯤ ꯂꯩꯔꯦ, ꯑꯍꯨꯝꯁꯤꯗꯒꯤ ꯑꯩꯈꯣꯏꯅ ꯌꯦꯡꯒꯗꯧꯔꯤꯕꯅꯤ꯫ ꯀꯔꯤ ꯀꯔꯤ ꯐꯣꯜ ꯂꯩ ꯑꯃꯗꯤ ꯃꯌꯥꯝꯁꯤ ꯄꯨꯟꯁꯤꯜꯂꯒ ꯀꯔꯤ ꯐꯣꯜ ꯂꯩ ꯍꯥꯏꯕꯗꯣ ꯑꯩ ꯊꯝꯖꯔꯛꯀꯦꯀꯣ꯫ ꯊꯔꯁꯗꯦ ꯅꯨꯃꯤꯠꯁꯦ, ꯂꯩꯕꯥꯛꯄꯣꯛꯄ ꯅꯨꯃꯤꯠ, ꯁꯣꯔꯤ, ꯁꯒꯣꯜꯁꯦꯟ ꯅꯨꯃꯤꯠꯁꯦ ꯂꯛꯁꯃꯤ ꯆꯦꯟꯕꯤ ꯑꯣꯏ, ꯌꯥꯝꯅ ꯐꯕ ꯑꯣꯏ꯫ ꯑꯗꯨꯒ ꯃꯊꯪꯗ ꯑꯃꯨꯛ ꯑꯩꯈꯣꯏꯅ ꯌꯦꯡꯗꯣꯏꯁꯦ 4ꯅꯤ ꯄꯥꯟꯕꯀꯣ꯫ 4ꯅꯤ ꯄꯥꯟꯕꯁꯦ ꯃꯄꯨꯡ ꯑꯣꯏꯅ ꯁꯤꯗ ꯔꯤꯇꯨ ꯍꯧꯕꯁꯦ ꯑꯍꯥꯟꯕ, ꯍꯥꯏꯗꯤ ꯅꯨꯡꯁꯤꯕꯒꯤꯗꯃꯛꯇ ꯌꯥꯝ ꯉꯥꯎꯕ ꯑꯣꯏꯒꯅꯤ ꯍꯥꯏꯇꯥꯔꯦꯀꯣ꯫ ꯑꯗꯨꯒ ꯑꯃꯨꯛ ꯊꯋꯥꯟ ꯊꯥꯗ ꯑꯣꯏꯕꯁꯦ, ꯊꯋꯥꯟ ꯊꯥꯗ ꯑꯣꯏꯕꯁꯦ ꯂꯥꯏꯅꯥ ꯈꯔꯗꯤ ꯆꯦꯟꯒꯟꯒꯅꯦꯕ꯫ ꯑꯗꯨ ꯑꯣꯏꯇꯥꯔꯒꯗꯤ ꯄꯨꯟꯁꯤꯜꯂꯀꯥꯟꯁꯤꯗ ꯑꯩꯈꯣꯏꯅ ꯌꯦꯡꯗꯣꯏꯁꯦ, ꯃꯥꯅ ꯄꯥꯝꯖꯕ ꯅꯨꯡꯁꯤꯕ ꯅꯤꯡꯕ ꯊꯨꯡꯒꯅꯤ, ꯑꯗꯨꯒ ꯅꯨꯡꯁꯤꯅꯔꯤꯉꯩ ꯃꯇꯝꯗ ꯈꯔ ꯅꯨꯡꯁꯤꯕꯒꯤꯗꯃꯛꯇ ꯉꯥꯎꯒꯅꯤ ꯍꯥꯏꯇꯥꯔꯦ꯫ ꯃꯥꯁꯦ ꯇꯨꯝꯐꯝ ꯆꯥꯐꯝ ꯈꯪꯗꯕ ꯈꯔ ꯇꯧꯒꯅꯤ, ꯑꯗꯨꯒ ꯍꯌꯦꯡ ꯃꯌꯨꯝ ꯃꯀꯩ ꯄꯥꯜꯂꯕ ꯃꯇꯝꯗ ꯈꯔ ꯅꯥꯒꯟꯕꯗꯤ ꯈꯔ ꯑꯣꯏꯒꯅꯤ ꯍꯥꯏꯕꯁꯤꯃ ꯊꯝꯖꯒꯦ꯫ ꯃꯊꯪꯒꯤ ꯋꯥꯍꯪ ꯂꯧꯈꯠꯆꯒꯦ꯫ ꯑꯣꯀꯦ, ꯃꯊꯪꯒꯤ ꯋꯥꯍꯪꯁꯦ, ꯅꯨꯡꯁꯤꯔꯕ ꯇꯥꯃꯣ, ꯑꯩꯒꯤ ꯃꯤꯡ ꯈ꯭ꯋꯥꯏꯔꯥꯛꯄꯝ ꯑꯔꯟꯖꯣꯏ ꯀꯣ, ꯑꯦꯗ꯭ꯔꯦꯁꯅ ꯅꯥꯆꯧ ꯈꯥ ꯂꯩꯀꯥꯏ, ꯅꯥꯆꯧꯗꯒꯤ ꯑꯔꯟꯖꯣꯏꯅ ꯍꯪꯕꯤꯔꯛꯄꯁꯦ, ꯇꯥꯃꯣ, ꯑꯩꯒꯤ ꯄꯣꯛꯄꯅ ꯁꯟꯗꯦꯅꯤ, ꯑꯗꯨꯒ ꯑꯩꯒꯤ ꯁꯥꯏꯅ ꯐ꯭ꯔꯥꯏꯗꯦꯅꯤ, ꯑꯗꯨꯒ ꯔꯥꯁꯤꯅ ꯁꯤꯡꯍ, ꯑꯗꯨꯒ ꯃꯥꯒꯤꯅ ꯙꯅꯨꯅꯤ꯫ ꯇꯥꯃꯣ, ꯆꯥꯟꯅꯕ꯭ꯔꯥ ꯑꯃꯨꯛꯇ ꯌꯦꯡꯕꯤꯌꯨ꯫ ꯇꯥꯃꯣꯕꯨ ꯄꯨꯟꯁꯤꯒꯤ ꯀꯥꯎꯖꯔꯣꯏ꯫ ꯌꯥꯝ ꯅꯨꯡꯉꯥꯏꯖꯩ꯫ ꯏꯅꯥꯎ ꯑꯔꯟꯖꯣꯏꯅ ꯍꯪꯕꯤꯔꯛꯄ, ꯅꯥꯆꯧꯗꯒꯤ ꯑꯔꯟꯖꯣꯏꯅ ꯍꯪꯕꯤꯔꯛꯄ ꯋꯥꯍꯪꯁꯤꯒꯤ ꯑꯩ ꯄꯥꯎꯈꯨꯝ ꯄꯤꯖꯒꯦ꯫ ꯑꯍꯥꯟꯕꯁꯤ ꯑꯩꯈꯣꯏ ꯅꯨꯄꯥꯒꯤ ꯄꯣꯛꯄ ꯅꯨꯃꯤꯠꯁꯤꯅ ꯁꯟꯗꯦꯅꯤ, ꯅꯨꯄꯤꯒꯤꯅ ꯐ꯭ꯔꯥꯏꯗꯦꯅꯤ ꯍꯥꯏꯕꯅꯤꯀꯣ꯫ ꯃꯁꯤ ꯌꯥꯝ ꯆꯥꯟꯅꯕ ꯑꯣꯏ꯫ ꯑꯗꯨꯒ ꯔꯥꯁꯤꯁꯤꯁꯨ ꯑꯗꯨꯃꯛ ꯆꯥꯟꯅꯩ ꯃꯌꯥꯏ ꯑꯣꯏꯅꯀꯣ꯫ ꯃꯗꯨꯅ ꯌꯥꯝ ꯄꯨꯛꯆꯦꯜ ꯈꯣꯏꯖꯦꯜ ꯇꯤꯟꯅꯅ ꯂꯩꯕ ꯉꯝꯒꯅꯤ ꯍꯥꯏꯕꯁꯤꯃ ꯊꯝꯖꯒꯦ꯫ ꯃꯊꯪꯒꯤ ꯋꯥꯍꯪ ꯑꯁꯤ ꯇꯣꯝꯕꯅ, ꯑꯦꯝ ꯇꯣꯝꯕꯅ ꯍꯪꯕꯤꯔꯛꯄꯅꯤ꯫ ꯏꯅꯥꯎ ꯇꯣꯝꯕꯅ ꯍꯪꯕꯤꯔꯛꯄ ꯋꯥꯍꯪꯁꯤ, ꯀꯀꯥ, ꯄꯤꯁꯨꯝ ꯑꯅꯤꯒꯤ ꯍꯦꯛ ꯁꯦꯟꯇꯔꯗ ꯆꯝꯄ꯭ꯔꯨ ꯍꯧꯕꯒꯤ ꯃꯔꯝ ꯈꯔ ꯍꯥꯏꯕꯤꯔꯛꯎ꯫ ꯑꯩꯅ ꯔꯦꯀꯣꯔꯠ ꯇꯧꯕ ꯃꯇꯝꯗ, ꯀꯥꯗ ꯔꯦꯀꯣꯔꯠ ꯇꯧꯕꯗ ꯁꯤꯒꯤ ꯀꯩꯅꯣꯁꯦ, ꯀꯣꯏꯁꯟ ꯄꯥꯕꯁꯤ ꯀꯥꯟꯊꯣꯛꯍꯧꯔꯦ꯫ ꯑꯗꯨꯅ ꯑꯩ ꯍꯧꯖꯤꯛ ꯚꯦꯛꯁꯤꯅꯦꯁꯟ ꯄ꯭ꯔꯣꯒ꯭ꯔꯥꯝ ꯃꯐꯝ ꯑꯁꯤꯗ ꯑꯃꯨꯛ ꯁꯤ ꯋꯥꯠꯍꯧꯕꯒꯤ ꯃꯇꯦꯛꯁꯤꯃ ꯍꯥꯞꯆꯕꯅꯤꯀꯣ꯫ ꯑꯗꯨꯒ ꯑꯩ ꯑꯟꯁꯔꯗꯣ ꯈꯨꯝꯖꯔꯒꯦ꯫ ꯑꯗꯨꯅꯗꯤ ꯏꯅꯥꯎ ꯇꯣꯝꯕꯅ ꯍꯪꯕꯤꯔꯛꯏꯕ ꯋꯥꯍꯪꯁꯦ, ꯄꯤꯁꯨꯝ ꯑꯅꯤꯒꯤ ꯃꯔꯛꯇ ꯁꯝꯕ꯭ꯔꯨ ꯂꯩꯕꯒꯤ ꯐꯣꯜꯁꯦ ꯍꯥꯏꯕꯅꯤ꯫ ꯄꯤꯁꯨꯝ ꯑꯅꯤꯒꯤ ꯃꯔꯛꯇ ꯑꯃꯁꯨꯡ ꯄꯤꯁꯨꯝꯗ ꯂꯩꯔꯒꯁꯨ ꯑꯩꯈꯣꯏꯒꯤ ꯂꯨꯍꯣꯡꯂ ꯃꯇꯨꯡꯗ ꯅꯨꯡꯉꯥꯏ ꯌꯥꯏꯐꯕ ꯑꯣꯏ ꯍꯥꯏꯗꯨꯅ ꯁꯨꯝꯅ ꯐꯣꯜ ꯑꯁꯤ ꯂꯩꯀꯣ꯫ ꯃꯊꯪꯒꯤ ꯋꯥꯍꯪ ꯂꯧꯈꯠꯆꯒꯦ꯫ ꯁꯥꯔ ꯅꯐꯝꯗ ꯀꯔꯤꯒꯨꯝꯕ ꯋꯥꯐꯝ ꯑꯃꯇꯪ ꯍꯪꯖꯒꯦ꯫ ꯑꯩꯍꯥꯛꯁꯦ ꯅꯣꯡꯃꯥꯏꯖꯤꯡ ꯅꯨꯃꯤꯠꯇ ꯄꯣꯛꯏ, ꯖꯅꯋꯥꯔꯤ ꯊꯥꯗ, ꯇꯥꯏꯝ ꯑꯌꯨꯛꯇ꯫ ꯔꯥꯁꯤ ꯀꯔꯤ ꯑꯣꯏꯒꯗꯒꯦ? ꯑꯃꯨꯛꯇ ꯁꯥꯔ ꯍꯥꯏꯕꯤꯌꯨ꯫ ꯀꯦ ꯂꯥꯔꯇꯦꯀꯣꯝ, ꯃꯍꯣꯔꯇꯦ ꯚꯤꯂꯦꯖ, ꯅꯤꯌꯔ ꯋꯥꯉꯨ ꯂꯝꯈꯥꯏ꯫ ꯌꯥꯝ ꯅꯨꯡꯁꯤꯕ ꯈꯨꯡꯒꯪ ꯑꯃꯗꯒꯤꯅꯦ, ꯑꯩꯁꯨ ꯈꯪꯖꯩ꯫ ꯅꯈꯣꯏꯒꯤ ꯈꯨꯡꯒꯪꯁꯦ, ꯅꯈꯣꯏꯒꯤ ꯈꯨꯟꯁꯦ ꯑꯩꯁꯨ ꯈꯪꯖꯩꯀꯣ, ꯑꯩꯁꯨ ꯂꯥꯛꯑꯝꯃꯦ꯫ ꯑꯗꯨꯒ ꯂꯥꯔꯇꯦꯀꯣꯝꯗ ꯊꯝꯖꯅꯤꯡꯕ ꯋꯥꯐꯝꯗꯤ, ꯔꯥꯁꯤꯐꯣꯜ ꯌꯦꯡꯕꯁꯦ ꯑꯩꯈꯣꯏ ꯄꯣꯛꯄꯒꯤ ꯄꯨꯡꯐꯝ ꯀꯣ, ꯄꯣꯛꯄꯒꯤ ꯄꯨꯡꯐꯝꯒ ꯑꯗꯨꯒ ꯅꯨꯃꯤꯠꯀ ꯌꯦꯡꯉꯀꯥꯟꯗ ꯔꯥꯁꯤ ꯈꯪꯒꯗꯕꯅꯦ꯫ ꯄꯨꯡꯐꯝꯁꯦ, ꯇꯥꯏꯃꯤꯡꯁꯦ ꯆꯞ ꯆꯥꯅ ꯈꯪꯗꯕ ꯇꯥꯔꯒꯗꯤ ꯑꯌꯨꯛꯅꯦ ꯍꯥꯏꯔꯒ ꯌꯥꯗꯕ ꯍꯥꯏꯇꯥꯔꯦ꯫ ꯑꯗꯨꯅ ꯄꯨꯡ ꯀꯌꯥꯗꯅꯣ ꯍꯥꯏꯕꯁꯤ ꯆꯞ ꯆꯥꯅ ꯌꯦꯡꯉꯀꯥꯟꯗ ꯃꯥꯏ ꯔꯥꯁꯤꯁꯦ ꯈꯔ ꯃꯈꯩꯗꯤ ꯈꯪꯉꯝꯒꯅꯤ ꯍꯥꯏꯇꯥꯔꯦꯀꯣ꯫ ꯁꯨꯝꯅ ꯊꯝꯖꯒꯦ꯫ ꯑꯗꯣ ꯄꯣꯛꯄꯒꯤ ꯄꯨꯡꯐꯝꯗꯣ ꯈꯪꯉꯒꯗꯤ ꯍꯥꯏꯕꯤꯔꯛꯑꯣ, ꯑꯗꯨꯒ ꯌꯦꯡꯉꯁꯤꯀꯣ꯫ ꯃꯊꯪꯒꯤ ꯋꯥꯍꯪ ꯂꯧꯈꯠꯆꯒꯦ꯫ ꯃꯣꯔꯅꯤꯡ ꯇꯥꯃꯣ, ꯑꯩꯅ ꯏꯌꯥꯝꯕꯗꯒꯤ ꯈꯪꯅꯤꯡꯕꯁꯤ ꯍꯧꯖꯤꯛ ꯍꯧꯖꯤꯛꯀꯤ relationship status, career, marriage lifeꯀꯤ ꯃꯇꯥꯡꯗ ꯈꯪꯖꯅꯤꯡꯕꯅꯤ꯫ Date of birth 12 January 1994, Wednesday, ꯔꯥꯁꯤ ꯃꯀꯔ꯫ ꯊꯥꯒꯠꯆꯔꯤ꯫ ꯖꯤꯕꯣꯂꯇꯥ ꯀꯧꯖꯩ, ꯂꯩꯐꯝ ꯀꯛꯆꯤꯡꯗꯒꯤꯅꯤ꯫ ꯀꯛꯆꯤꯡꯗꯒꯤ ꯖꯤꯕꯣꯂꯇꯥꯅ ꯍꯪꯕꯤꯔꯛꯏꯕꯁꯦ, ꯉꯁꯤ ꯃꯥ ꯄꯥꯔꯁꯣꯅꯦꯜ ꯑꯣꯏꯅꯗꯤ ꯈꯪꯅꯤꯡꯉꯦꯅ ꯍꯥꯏꯕꯅꯦ, ꯑꯗꯣ ꯑꯩ ꯅꯪꯗꯕꯒꯤ ꯁꯨꯝ ꯍꯥꯞꯆꯔꯕꯅꯦ, ꯋꯥꯔꯧꯕꯤꯕ ꯌꯥꯗꯦꯀꯣ꯫ ꯃꯄꯨꯡ ꯑꯣꯏꯅ ꯑꯩꯈꯣꯏ ꯂꯩꯔꯤꯁꯦ, ꯖꯤꯕꯣꯂꯇꯥꯒꯤ ꯂꯩꯔꯤꯁꯦ ꯃꯥꯒꯤ ꯈꯪꯅꯤꯡ ꯔꯤꯂꯦꯁꯟꯁꯤꯞ ꯁ꯭ꯇꯦꯇꯁ ꯀꯣ, then ꯑꯗꯩ ꯀꯦꯔꯤꯌꯔ, ꯃꯦꯔꯦꯖ ꯂꯥꯏꯐ, ꯑꯗꯒꯤ ꯁꯤ ꯍꯥꯏꯔꯤꯕꯁꯤꯡꯁꯤ ꯃꯇꯥꯡꯁꯦ ꯊꯝꯖꯅꯤꯡꯉꯤꯗꯤ, ꯁꯤꯒꯤ ꯂꯩꯔꯤꯕ ꯃꯥꯒꯤ ꯃꯄꯣꯛ ꯅꯨꯃꯤꯠ, ꯗꯦꯠ ꯑꯣꯐ ꯕꯥꯔꯊ, ꯁꯤꯈꯛꯅ ꯌꯦꯡꯕ ꯌꯥꯗꯦ ꯍꯥꯏꯇꯥꯔꯦꯀꯣ꯫ ꯑꯗꯨꯒ ꯃꯥꯒꯤ, ꯍꯣꯏ, ꯁꯤꯗꯗꯤ ꯆꯞ ꯆꯥꯅ ꯑꯩꯈꯣꯏꯒꯤ ꯀꯣꯊꯤ ꯅꯠꯇ꯭ꯔꯒ ꯔꯥꯁꯤ ꯃꯥꯒꯤ ꯀꯩꯅꯣꯗꯤ ꯑꯩꯈꯣꯏꯒꯤ ꯈꯨꯕꯥꯛ ꯃꯌꯤꯁꯤꯗ ꯆꯞ ꯆꯥꯅ ꯌꯦꯡꯒꯗꯕ ꯑꯣꯏꯔꯛꯄꯅ ꯃꯔꯝ ꯑꯣꯏꯔꯒ ꯁꯤꯈꯛꯅ ꯑꯩꯈꯣꯏꯅ ꯌꯦꯡꯕ ꯌꯥꯗꯦ꯫ ꯆꯥꯅꯕ ꯍꯥꯏꯗꯤ ꯀꯔꯤ ꯀꯔꯤ ꯆꯥꯅꯩ ꯍꯥꯏꯕꯗꯨꯗꯤ ꯈꯔ ꯃꯈꯩ ꯌꯦꯡꯕ ꯌꯥꯏ ꯍꯥꯏꯇꯥꯔꯦꯀꯣ꯫ ꯑꯗꯣ ꯈꯤꯇꯪ ꯊꯝꯖꯔꯝꯒꯦ꯫ ꯅꯨꯄꯤꯅꯤꯡꯅ ꯋꯦꯅꯁꯗꯦꯗ ꯄꯣꯛꯄꯁꯦ ꯃꯥꯒꯤ ꯆꯥꯅꯕꯁꯦ ꯇ꯭ꯋꯤꯁꯗꯦ ꯆꯥꯅꯔꯅꯤꯀꯣ꯫ Then ꯑꯗꯒꯤ ꯁꯟꯗꯦ ꯆꯥꯅꯔꯅꯤ꯫ Then ꯑꯗꯨꯒ ꯐ꯭ꯔꯥꯏꯗꯦ ꯆꯥꯅꯔꯅꯤ꯫ ꯍꯥꯏꯔꯤꯕ ꯅꯨꯃꯤꯠꯁꯤꯡꯁꯤꯗ ꯄꯣꯛꯄ ꯅꯨꯄꯥꯁꯤꯡ ꯌꯥꯝ ꯆꯥꯟꯅꯒꯅꯤ ꯍꯥꯏꯕꯁꯤꯃꯗꯤ ꯊꯝꯖꯒꯦ꯫ ꯑꯗꯣ ꯐꯖꯅ ꯖꯤꯕꯂꯇꯥ ꯇꯣꯉꯥꯟꯅ ꯄꯥꯔꯁꯣꯅꯦꯜ ꯑꯣꯏꯅ ꯊꯝꯕꯤꯅꯤꯡꯕ ꯇꯥꯔꯒꯁꯨ ꯗꯔꯀꯥꯔ ꯂꯩꯔꯤꯕꯁꯤꯡꯁꯤ ꯀꯔꯤ ꯀꯔꯤꯅꯣ ꯌꯦꯡꯃꯤꯟꯅꯁꯤ, ꯐꯖꯅ ꯇꯥꯟꯅꯔꯒꯀꯣ꯫ ꯃꯊꯪꯒꯤ ꯋꯥꯍꯪ ꯂꯧꯈꯠꯆꯒꯦ꯫ ꯃꯊꯪꯒꯤ ꯋꯥꯍꯪꯁꯦ ꯅꯥꯎꯕꯤ ꯎꯁꯝꯅ ꯍꯪꯕꯤꯔꯛꯄꯅꯤ꯫ ꯗꯗꯥ, ꯑꯩ ꯅꯥꯎꯕꯤ ꯎꯁꯝ ꯍꯥꯏꯅ ꯗꯗꯥꯒꯤ ꯂꯥꯏꯚꯇ ꯍꯦꯛ ꯍꯦꯛ ꯌꯥꯎꯖꯕꯗꯨꯅꯤ꯫ ꯀꯩꯒꯨꯝꯕ ꯈꯔ ꯍꯪꯖꯒꯦ, ꯈꯨꯝꯕꯤꯕ ꯌꯥꯔꯒꯗꯤ, ꯊꯕꯛ ꯆꯤꯟꯕꯤꯗ꯭ꯔꯕꯗꯤ ꯔꯤꯄ꯭ꯂꯥꯏ ꯇꯧꯕꯤꯔꯛꯑꯣ ꯗꯗꯥ꯫ ꯑꯗꯨꯒ ꯗꯗꯥ, ꯄꯤꯀꯦ ꯆꯦꯅꯦꯜ ꯊꯕꯛ ꯍꯥꯡꯕꯗ ꯔꯤꯄ꯭ꯂꯥꯏ ꯇꯧꯕꯤꯔꯛꯑꯣ, ꯐꯣꯟ ꯅꯝꯕꯔ ꯊꯤꯕꯗ ꯌꯥꯝ ꯋꯥꯔꯨꯔꯦ꯫ ꯗꯗꯥ ꯄꯤꯀꯦ ꯆꯦꯅꯦꯜ, ꯗꯗꯥ ꯄꯤꯀꯦ ꯊꯕꯛ ꯌꯥꯝ ꯆꯤꯟꯕꯤꯕ꯭ꯔꯣ ꯔꯤꯄ꯭ꯂꯥꯏ ꯄꯤꯗꯕꯁꯤꯕꯣ? ꯍꯪꯅꯤꯡꯕ ꯂꯩꯔꯁꯨ ꯋꯥꯆꯞꯇ ꯍꯪꯕꯤꯔꯛꯑꯣ ꯍꯥꯏꯕꯗꯨꯗ ꯅꯝꯕꯔꯁꯦ ꯀꯣꯏꯊꯤ ꯊꯤꯔꯒ ꯊꯥꯖꯔꯛꯄꯅꯦꯕ ꯏꯕꯨꯡ꯫ ꯏꯆꯟ ꯅꯥꯎꯕꯤ ꯎꯁꯝꯁꯦ ꯅꯍꯥꯟ ꯑꯩꯅ ꯑꯩꯈꯣꯏꯒꯤ ꯋꯥꯏꯐꯀꯁꯨ ꯃꯤꯡ ꯑꯗꯒꯤ ꯌꯨꯝꯅꯥꯛ ꯂꯣꯏꯅ ꯃꯥꯟꯅꯩꯅ ꯑꯩꯅ ꯍꯥꯏꯖꯈꯤꯕꯗꯨꯅꯤ꯫ ꯋꯥꯍꯪꯗꯤ ꯏꯌꯥꯎ ꯌꯥꯎꯗ꯭ꯔꯦ꯫ ꯑꯩꯁꯤ ꯀꯔꯤꯅꯣ ꯍꯥꯏꯅ ꯍꯪꯉꯛꯀꯗꯕ ꯅꯪꯈꯤꯗꯕ ꯍꯥꯏꯇꯥꯔꯦ꯫ ꯑꯗꯨꯅ ꯉꯁꯤꯒꯤ ꯁꯤꯗ ꯁꯨꯝ ꯑꯩ QA ꯁꯤꯗ ꯂꯧꯈꯠꯆꯔꯕꯅꯦ꯫ ꯑꯗꯣ ꯅꯥꯎꯕꯤ ꯎꯁꯝꯒꯤ ꯋꯥꯍꯪꯁꯤꯗꯤ ꯌꯥꯎꯗ꯭ꯔꯕꯅꯤꯅ, ꯑꯦꯅꯤ ꯇꯥꯏꯝ ꯍꯪꯕꯤꯔꯛꯑꯣ, ꯁꯨꯝ ꯌꯥꯅꯤ, ꯑꯩꯒꯤ ꯅꯪꯕ ꯃꯇꯝꯗ ꯂꯣꯏꯅ ꯔꯤꯄ꯭ꯂꯥꯏ ꯄꯤꯖꯔꯛꯀꯦ꯫ ꯉꯁꯤꯒꯤ ꯁꯤꯗ ꯁꯨꯝ ꯑꯩ QAꯗ ꯍꯥꯞꯆꯔꯛꯑꯕꯅꯦ, ꯋꯥꯍꯪꯗꯤ ꯌꯥꯎꯗ꯭ꯔꯕꯅꯤꯅ ꯑꯩ ꯈꯨꯝꯖꯗ꯭ꯔꯦ꯫ ꯑꯗꯣ ꯍꯪꯅꯤꯡꯕ ꯋꯥꯍꯪꯁꯦ ꯍꯦꯛꯇ ꯍꯪꯕꯤꯔꯛꯑꯣ ꯍꯥꯏꯇꯥꯔꯦꯀꯣ꯫ ꯃꯣꯔꯅꯤꯡ ꯕ꯭ꯔꯣ, ꯑꯩꯒꯤ ꯍꯣꯔꯦꯟ ꯀꯃꯦꯟ ꯁꯣꯏꯗꯅ ꯄꯥꯕꯤꯔꯛꯑꯣ꯫ ꯅꯨꯄꯥꯒꯤ ꯋꯦꯅꯁꯗꯦ, ꯅꯨꯄꯤꯒꯤ ꯁꯟꯗꯦ꯫ ꯃꯥꯁꯨ ꯑꯩꯁꯨ ꯂꯣꯏꯅ ꯂꯥꯏ ꯂꯣꯏꯅ ꯇꯥꯏꯌꯦ, ꯆꯥꯟꯅꯕ꯭ꯔꯥ ꯑꯝꯇ ꯌꯦꯡꯕꯤꯌꯣ꯫ ꯅꯨꯄꯥꯒꯤ ꯔꯥꯁꯤꯅ ꯀꯟꯌꯥ, ꯅꯨꯄꯤꯒꯤꯅ ꯃꯤꯟꯅ꯫ ꯕ꯭ꯔꯣ, Q&A ꯇꯧꯗ꯭ꯔꯕꯣ ꯉꯁꯤ? ꯅꯣꯇꯤꯐꯤꯀꯦꯁꯟ ꯂꯥꯛꯇꯦ꯫ ꯑꯣꯀꯦ, ꯎꯁꯥꯅ ꯍꯪꯕꯤꯔꯛꯄꯅꯦ꯫ ꯃꯃꯥꯡꯗ ꯃꯤꯡ ꯍꯥꯞꯈꯤꯕꯒꯤ ꯁꯨꯝ ꯀꯩꯅꯣ ꯇꯧꯕꯤꯔꯛꯇ꯭ꯔꯦ꯫ ꯍꯟꯗꯛꯀꯤ ꯃꯤꯡ ꯍꯥꯞꯄꯤꯔꯛꯇ꯭ꯔꯦ, ꯑꯗꯨ ꯃꯃꯥꯡꯗ ꯍꯥꯞꯈꯤꯕꯅꯤꯅ ꯁꯨꯝ ꯂꯧꯈꯠꯆꯔꯕꯅꯦꯀꯣ꯫ ꯁꯨꯝ ꯃꯃꯥꯡꯗ ꯍꯥꯞꯈꯤꯕ ꯑꯣꯏꯇꯥꯔꯁꯨ ꯃꯤꯡ ꯂꯩꯐꯝꯁꯦ ꯂꯣꯏꯅ ꯍꯥꯞꯄꯤꯔꯛꯑꯣ ꯍꯥꯏꯇꯥꯔꯦ ꯁꯨꯝ ꯀꯣ꯫ ꯑꯗꯨꯅ ꯁꯨꯝꯅ ꯃꯥꯅ ꯍꯥꯏꯕꯤꯔꯛꯏꯁꯦ ꯂꯥꯏ ꯉꯥꯛꯇ ꯇꯥꯕꯁꯦ, ꯎꯁꯥꯅ ꯍꯥꯏꯕꯤꯔꯛꯏꯁꯦ ꯅꯨꯄꯥꯁꯨ ꯅꯨꯄꯤꯁꯨ ꯂꯥꯏ ꯉꯥꯛꯇ ꯇꯥꯕꯁꯦ ꯌꯥꯝꯅ ꯐꯩ, ꯀꯩꯁꯨ ꯑꯀꯥꯏꯕ ꯂꯩꯇꯦ, ꯑꯐꯕ ꯉꯥꯛꯇꯅꯦ꯫ ꯍꯤꯡꯆꯥꯕ ꯇꯥꯔꯁꯨ ꯍꯤꯡꯆꯥꯕ ꯉꯥꯛꯇ ꯇꯥꯕ ꯐꯩ, ꯃꯤ ꯇꯥꯔꯁꯨ ꯃꯤ ꯉꯥꯛꯇ ꯇꯥꯕ ꯌꯥꯝ ꯐꯩ, ꯃꯥꯟꯅꯕꯁꯦ ꯌꯥꯝ ꯐꯩ ꯍꯥꯏꯇꯥꯔꯦꯀꯣ꯫ ꯁꯨꯝꯅ ꯊꯝꯖꯒꯦ꯫ ꯑꯗꯨꯒ ꯁꯣꯏꯗꯅꯃꯛꯀꯤ QAꯗ ꯂꯧꯈꯠꯄꯤꯔꯛꯑꯣ꯫ ꯑꯗꯣ ꯉꯁꯤ ꯂꯧꯈꯠꯆꯔꯦ꯫ ꯅꯣꯇꯤꯐꯤꯀꯦꯁꯟ ꯊꯣꯛꯇꯕꯗꯨꯗꯤ ꯂꯥꯛꯑꯀꯥꯟꯗ ꯊꯣꯛꯀꯗꯕꯅꯤꯅ, ꯍꯧꯖꯤꯛ ꯁꯤꯒꯤ ꯚꯤꯗꯤꯑꯣꯁꯦ ꯊꯥꯒꯠꯂꯀꯥꯟꯗ ꯁꯣꯏꯗꯅ ꯂꯥꯛꯀꯅꯤ ꯍꯥꯏꯇꯥꯔꯦ꯫ ꯁꯣꯝꯗ ꯊꯝꯖꯒꯦꯀꯣ꯫ ꯃꯊꯪꯒꯤ ꯋꯥꯍꯪꯁꯤ ꯗꯥꯏꯅꯥ ꯍꯋꯥꯏꯕꯝꯅ ꯍꯪꯕꯤꯔꯛꯄꯅꯤ꯫ ꯑꯩꯒꯤ ꯂꯥꯏꯚꯇꯁꯨ ꯌꯥꯝ ꯂꯥꯛꯄꯤꯕ, ꯌꯥꯝ ꯅꯨꯡꯉꯥꯏꯖꯩ꯫ ꯃꯥꯅ ꯍꯪꯕꯤꯔꯛꯏꯕ ꯋꯥꯍꯪꯁꯦ ꯁꯨꯝꯅ ꯍꯪꯕꯤꯔꯛꯑꯦ: ꯄꯣꯛꯄꯅ ꯂꯩꯕꯥꯛ ꯄꯣꯛꯄ, ꯊꯕꯥꯜꯅ ꯊꯧꯕꯥꯜꯒꯤ, ꯄꯥꯟꯈꯠꯂꯛꯄ ꯔꯥꯁꯤꯅ ꯀꯟꯌꯥ꯫ ꯕ꯭ꯔꯣꯁꯤ ꯌꯦꯡꯕꯤꯌꯨ꯫ ꯑꯣꯀꯦ, ꯌꯦꯡꯖꯒꯦ꯫ ꯑꯗꯨꯅ ꯗꯥꯏꯅꯥꯒꯤ ꯋꯥꯍꯪꯁꯦ ꯁꯨꯝꯅ ꯈꯨꯝꯖꯒꯦ꯫ ꯑꯩꯈꯣꯏ ꯂꯩꯕꯥꯛ ꯄꯣꯛꯄ ꯅꯨꯃꯤꯠꯀꯤ ꯄꯣꯛꯄꯁꯦ ꯍꯥꯟꯅ ꯌꯦꯡꯁꯦꯕꯀꯣ, ꯑꯗꯨꯒ ꯑꯃꯨꯛ ꯃꯥꯒꯤ ꯊꯕꯥꯜꯗꯨꯒꯤ ꯃꯇꯨꯡ ꯏꯟꯅ ꯑꯃꯨꯛ ꯃꯥꯒꯤ ꯐꯣꯜꯁꯨ ꯌꯦꯡꯕ ꯌꯥꯏ, ꯑꯗꯨꯒ ꯔꯥꯁꯤꯒꯤ ꯃꯇꯨꯡ ꯏꯟꯅꯁꯨ ꯌꯦꯡꯕ ꯌꯥꯏ, ꯑꯗꯨꯒ ꯀꯔꯝꯕ ꯃꯤꯑꯣꯏ ꯑꯣꯏꯒꯅꯤ ꯍꯥꯏꯕ, ꯀꯔꯝꯕ ꯃꯥꯒꯤ ꯐꯣꯜ ꯂꯩꯒꯅꯤ ꯍꯥꯏꯕꯁꯨ ꯄꯨꯝꯅꯃꯛꯀꯤ ꯄꯨꯟꯁꯤꯜꯂ ꯌꯦꯡꯒꯗꯕ ꯍꯥꯏꯇꯥꯔꯦ꯫ ꯑꯗꯨꯅ ꯂꯩꯕꯥꯛ ꯄꯣꯛꯄ ꯅꯨꯃꯤꯠꯇ ꯄꯣꯛꯄ ꯃꯤꯁꯦ ꯃꯊꯧꯅꯥꯗꯤ ꯈꯔ ꯂꯩꯒꯅꯤ ꯍꯥꯏ ꯀꯣ, ꯑꯗꯨꯒ ꯃꯤꯉꯣꯟꯗ ꯅꯣꯟꯖꯕ ꯀꯥ ꯍꯦꯟꯅ ꯍꯩꯅꯗꯕ ꯈꯔ ꯑꯣꯏꯒꯅꯦꯕ꯫ ꯃꯁꯤ ꯅꯨꯄꯥꯁꯨ ꯅꯨꯄꯤꯁꯨ ꯑꯗꯨꯝ ꯑꯣꯏꯒꯅꯤ꯫ ꯑꯗꯨꯒ ꯀꯂꯥ ꯕꯤꯗ꯭ꯌꯥꯁꯦ ꯌꯥꯝꯅ ꯀꯟꯅ ꯄꯥꯝꯒꯟꯗꯕ, ꯑꯗꯨꯒ ꯃꯥꯅ ꯄꯥꯝꯕ ꯂꯝꯕꯤ ꯑꯃꯗꯗꯤ ꯂꯣꯏꯅ ꯆꯠꯀꯟꯕ ꯍꯥꯏꯇꯥꯔꯦ, ꯁꯤꯒꯨꯝꯕ ꯈꯔ ꯑꯣꯏꯒꯅꯤ꯫ ꯑꯗꯨꯒ ꯁꯨꯝ ꯑꯌꯥꯝꯕ ꯃꯇꯝꯗ ꯑꯩꯈꯣꯏꯒꯤ ꯌꯨꯝꯄꯥꯟꯕꯒꯤ ꯂꯝꯕꯤꯗ ꯃꯥꯅ ꯅꯤꯡꯕꯒ ꯃꯃꯥ ꯃꯄꯥꯅ ꯅꯤꯡꯕꯒ ꯈꯔ ꯆꯥꯟꯅꯒꯟꯗꯕ ꯈꯔꯗꯤ ꯑꯣꯏꯒꯜꯂꯦꯅ ꯍꯥꯏ ꯀꯣ꯫ ꯑꯗꯨꯒ ꯊꯕꯥꯜꯁꯤꯗꯗꯤ ꯑꯩꯈꯣꯏꯅ ꯊꯕꯥꯜ ꯊꯥ ꯍꯥꯏꯕꯅꯦꯕꯀꯣ꯫ ꯊꯕꯥꯜ ꯊꯥꯗꯗꯤ ꯑꯃꯨꯛ ꯑꯩꯈꯣꯏꯅ ꯌꯦꯡꯕ ꯌꯥꯔꯤꯁꯦ, ꯃꯥꯁꯤ ꯃꯄꯨꯡ ꯑꯣꯏꯅ ꯃꯁꯛ ꯃꯇꯧ ꯐꯖꯒꯅꯦꯕ꯫ ꯍꯦꯛ ꯊꯕꯥꯜ ꯊꯥꯗ ꯄꯣꯛꯄ ꯃꯈꯩꯁꯦ ꯃꯁꯛ ꯃꯇꯧ ꯌꯥꯝ ꯐꯖꯒꯅꯤ, ꯆꯪꯈꯣꯟꯒꯅꯤ, ꯑꯗꯨꯒ ꯍꯩꯁꯤꯡꯒꯅꯤ, ꯂꯟ ꯆꯦꯟꯕꯁꯨ ꯑꯣꯏꯒꯅꯦꯕ꯫ ꯑꯉꯝ ꯑꯊꯧꯒ ꯆꯠꯃꯤꯟꯅꯕ, ꯂꯣꯏꯅꯕ ꯍꯥꯏꯇꯥꯔꯦ, ꯁꯤꯒꯨꯝꯕ ꯈꯔ, ꯑꯉꯝ ꯑꯊꯧꯁꯤꯡꯒ ꯄꯨꯟꯕ ꯍꯥꯏꯇꯥꯔꯦ, ꯁꯪꯒ ꯑꯣꯏꯕ ꯈꯔ ꯂꯩꯒꯅꯦꯕ꯫ ꯁꯤꯒꯨꯝꯕ ꯈꯔ ꯇꯧꯋꯦ꯫ ꯑꯗꯨꯒ ꯍꯧꯖꯤꯛꯀꯤ ꯗꯥꯏꯅꯥꯒꯤ ꯍꯥꯏꯕꯤꯔꯛꯄꯗꯣ ꯔꯥꯁꯤꯁꯦ ꯀꯟꯌꯥ ꯍꯥꯏꯕꯅꯦꯕꯀꯣ꯫ ꯀꯟꯌꯥ ꯔꯥꯁꯤꯒꯤ ꯑꯣꯏꯅꯗꯤ, ꯀꯟꯌꯥ ꯔꯥꯁꯤꯗ ꯄꯣꯛꯄ ꯃꯄꯨꯡ ꯑꯣꯏꯅ ꯅꯨꯄꯤꯁꯤꯡꯁꯦ ꯑꯁꯨꯝ ꯊꯕꯥꯜ ꯊꯥꯁꯤꯒ ꯈꯔꯁꯨ ꯃꯥꯟꯅꯒꯅꯤ꯫ ꯙꯔꯃ ꯂꯩꯒꯅꯤꯀꯣ ꯃꯉꯣꯟꯗ, ꯕꯨꯙꯤ ꯂꯧꯁꯤꯡ ꯒ꯭ꯌꯥꯟ ꯌꯥꯝ ꯂꯩꯒꯅꯤ, ꯃꯁꯛ ꯃꯇꯧ ꯐꯖꯒꯅꯤ, ꯑꯗꯨꯒ ꯋꯥꯈꯜ ꯂꯩꯕ ꯃꯤꯁꯨ ꯑꯣꯏꯒꯅꯦꯕ꯫ ꯑꯗꯨꯒ ꯃꯥꯁꯦ ꯊꯕꯛ ꯑꯃ ꯇꯧꯕ ꯃꯇꯝꯗ ꯀꯥꯎꯒꯟꯗꯕ ꯑꯃꯁꯨꯡ ꯁꯥꯎꯒꯟꯗꯕ ꯃꯤꯗꯤ ꯑꯣꯏꯒꯅꯤ꯫ ꯑꯗꯨ ꯈꯪꯍꯧꯗꯅ ꯍꯦꯛ ꯁꯥꯎꯔꯨꯔꯦ ꯍꯥꯏꯔꯒꯁꯨ ꯐꯥꯊꯕ ꯍꯦꯛ ꯊꯨꯕ, ꯑꯗꯨ ꯌꯥꯔꯤꯃꯈꯩꯁꯨ ꯁꯥꯎꯒꯟꯗꯕ ꯁꯤꯒꯨꯝꯕ ꯑꯣꯏꯒꯅꯦꯕ꯫ ꯑꯗꯨꯅ ꯗꯥꯏꯅꯥꯒꯤ ꯂꯩꯔꯤꯕ ꯃꯄꯣꯛ ꯃꯍꯩ ꯐꯣꯜꯁꯦ ꯑꯐꯕ ꯉꯥꯛꯇꯗꯤ ꯂꯩ ꯍꯥꯏꯇꯥꯔꯦ ꯀꯣ꯫ ꯑꯗꯨꯒ ꯁꯤꯈꯛꯁꯨ ꯌꯦꯡꯕꯗꯤ ꯌꯥꯗꯦ꯫ ꯅꯨꯄꯤꯒꯤ ꯑꯣꯏꯅꯗꯤ ꯈ꯭ꯋꯥꯏꯗꯒꯤ ꯃꯔꯨꯑꯣꯏꯅ ꯌꯦꯡꯗꯣꯔꯤꯁꯦ ꯊꯥꯒꯤ ꯑꯍꯥꯟꯕ ꯔꯤꯇꯨ ꯂꯥꯛꯄꯒꯤ ꯐꯣꯜꯗꯨꯒꯤꯅ ꯃꯔꯝ ꯑꯣꯏꯔꯒ ꯌꯨꯝꯕꯥꯟꯕꯒꯤ ꯂꯝꯕꯤꯗ ꯈ꯭ꯋꯥꯏꯗꯒꯤ ꯃꯥꯒꯤ ꯀꯩꯅꯣꯁꯤꯡꯁꯦ ꯂꯣꯏꯅ ꯂꯩꯗꯣꯏꯅꯦ ꯍꯥꯏꯇꯥꯔꯦ꯫ ꯁꯨꯝꯅ ꯊꯝꯖꯒꯦ꯫ ꯑꯗꯣ ꯋꯥꯍꯪ ꯈꯔꯁꯤꯒ ꯂꯣꯏꯅꯅ, ꯄꯥꯎꯈꯨꯝ ꯈꯔꯁꯤꯒ ꯂꯣꯏꯅꯅ ꯉꯁꯤꯒꯤ ꯑꯣꯏꯅꯗꯤ Q&Aꯒꯤ ꯊꯧꯔꯝꯁꯤ ꯃꯇꯥꯡ ꯑꯁ꯭ꯋꯥꯏꯗ ꯑꯩ ꯇꯦꯟꯁꯤꯟꯖꯒꯦ꯫ ꯃꯌꯥꯝꯅ ꯋꯥꯍꯪ ꯍꯪꯕꯤꯔꯛꯄ ꯑꯩ ꯂꯧꯈꯠꯆꯗꯕ ꯈꯔ ꯌꯥꯎꯖꯔꯦ, ꯃꯤꯡ ꯂꯩꯐꯝ ꯍꯥꯞꯄꯤꯔꯛꯇꯕ ꯑꯃꯗꯤ ꯑꯩꯅ ꯀꯥꯟꯈꯤꯕ ꯌꯥꯎꯔꯝꯃꯒꯁꯨ ꯃꯊꯪꯗ ꯑꯗꯨꯝ ꯂꯧꯈꯠꯆꯒꯦ꯫ ꯃꯊꯪꯒꯤꯗꯗꯤ ꯑꯩ ꯀꯃꯦꯟꯗꯒꯤꯁꯨ ꯂꯧꯈꯠꯆꯔꯒꯦ꯫ ꯀꯃꯦꯟꯗꯒꯤ ꯂꯧꯈꯠꯆꯕꯗꯨꯅ ꯇ꯭ꯌꯨꯁꯗꯦ ꯅꯨꯃꯤꯠ ꯈꯨꯗꯤꯡꯒꯤ ꯑꯗꯨꯃꯛ ꯊꯝꯖꯔꯒꯦ꯫ ꯑꯗꯨꯅ ꯀꯃꯦꯟꯗꯁꯨ ꯋꯥꯍꯪ ꯑꯣꯏꯅ ꯍꯪꯕꯤꯔꯛꯄ ꯍꯥꯏꯇꯥꯔꯦꯀꯣ꯫ ꯃꯇꯝꯗꯨꯗꯗꯤ ꯑꯌꯥꯝꯕ ꯑꯩ ꯆꯦꯅꯦꯜꯒꯤ ꯃꯔꯝꯗ ꯍꯪꯕꯤꯔꯛꯄꯁꯤꯡ ꯑꯣꯏꯅ ꯁꯨꯝ ꯂꯧꯈꯠꯆꯒꯦ, ꯑꯃꯗꯤ ꯑꯩꯒꯤ ꯃꯔꯝꯗ ꯍꯪꯕꯤꯔꯛꯄ ꯁꯤꯒꯨꯝꯕꯁꯤꯡꯗ ꯁꯨꯝ ꯑꯌꯥꯝꯕ ꯊꯝꯖꯔꯒꯦ ꯍꯥꯏꯇꯥꯔꯦꯀꯣ꯫ ꯑꯗꯨꯅ ꯏꯔꯥꯏ ꯅꯨꯃꯤꯠ ꯈꯨꯗꯤꯡꯒꯤ ꯑꯌꯨꯛꯀꯤ ꯄꯨꯡ 6ꯇꯒꯤꯅ ꯅꯨꯡꯊꯤꯜꯒꯤ ꯄꯨꯡ 1 ꯐꯥꯎꯕꯒꯤ ꯃꯅꯨꯡꯁꯤꯗ 9612487412 ꯍꯥꯏꯔꯤꯕ ꯅꯝꯕꯔꯁꯤꯗ ꯋꯥꯠꯁꯑꯞꯇ ꯑꯗꯨꯃꯛ ꯍꯪꯕꯤꯅꯤꯡꯕ ꯈꯨꯗꯤꯡꯃꯛ ꯍꯪꯕꯤꯔꯛꯑꯣ ꯍꯥꯏꯕ ꯋꯥꯐꯝꯁꯤ ꯊꯝꯖꯔꯒ, ꯉꯁꯤꯒꯤ ꯚꯤꯗꯤꯑꯣ ꯑꯁꯤ ꯂꯣꯏꯕ ꯐꯥꯎꯕ ꯌꯦꯡꯕꯤꯕꯒꯤꯗꯃꯛ ꯄꯨꯝꯅꯃꯛꯄꯨ ꯑꯃꯨꯛꯀꯁꯨ ꯍꯟꯅ ꯊꯥꯒꯠꯆꯕ ꯐꯣꯡꯗꯣꯛꯆꯔꯤ꯫ ꯃꯇꯥꯡ ꯑꯁ꯭ꯋꯥꯏꯗ ꯂꯣꯏꯁꯤꯟꯖꯔꯒꯦ꯫ ꯀꯪꯂꯩꯄꯥꯛꯅ ꯌꯥꯏꯐꯔꯦ꯫